ꯍꯥꯏ ꯃꯌꯥꯝ ꯅꯨꯡꯉꯥꯏꯅꯔꯤꯕꯣ? ꯃꯌꯥꯝ ꯉꯁꯤꯒꯤ ꯃꯊꯦꯜꯁꯤꯗꯤ ꯉꯥ ꯑꯣꯏꯅ ꯊꯣꯡꯉꯒ ꯆꯥꯖꯔꯛꯑꯒꯦ. ꯃꯆꯟ ꯀꯥꯏꯁꯦ ꯁꯨꯠꯇ ꯑꯗꯨꯝ ꯊꯥꯛꯆꯤꯟꯕꯅꯤ. ꯍꯩꯕ ꯍꯩꯇꯕ ꯊꯣꯡꯖꯤꯜꯂꯗꯝꯅꯤ. ꯍꯣꯔꯦꯟ ꯆꯥꯔꯒ ꯃꯍꯥꯎ ꯌꯦꯡꯉꯒꯦ ꯃꯍꯥꯎꯗꯤ. ꯍꯥꯏ ꯃꯌꯥꯝ ꯉꯁꯤꯒꯤ ꯃꯊꯦꯜꯁꯤꯗꯤ ꯉꯥꯍꯩ ꯊꯣꯡꯕ ꯑꯣꯏꯅ ꯆꯥꯖꯔꯛꯇꯣꯏꯅꯦ. ꯁꯤꯗ ꯍꯪꯒꯥꯝ ꯈꯔ ꯀꯣꯠꯅꯕ ꯂꯩꯔꯦ, ꯑꯗꯨꯒ ꯃꯣꯔꯣꯛ ꯑꯇꯦꯛꯄ ꯑꯁꯪꯕ ꯑꯃꯒ ꯂꯩꯔꯦꯀꯣ. ꯑꯗꯨꯗꯤ ꯃꯌꯥꯝ ꯆꯥꯕ ꯍꯧꯖꯔꯛꯑꯒꯦ. ꯑꯁ ꯊꯣꯡꯕꯗꯁꯨ ꯋꯥꯈ꯭ꯔꯦ, ꯂꯥꯝꯃꯦꯍꯦ. ꯍꯧꯖꯔꯛꯑꯒꯦ ꯃꯌꯥꯝ. ꯃꯇꯨꯝꯗꯩ ꯑꯣꯏꯅ ꯍꯥꯟꯅ ꯍꯧꯒꯦ. ꯌꯥꯝ ꯃꯅꯨꯡꯗ ꯄꯣꯛꯑꯦ ꯁꯤꯗꯤ.
ꯃꯊꯥꯎ ꯉꯥꯛꯇꯅꯤ ꯍꯧꯔꯛꯑꯦ ꯕꯥꯏ ꯕꯥꯏ ꯃꯌꯥꯝ